ꯃꯌꯥꯝ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡꯗ ꯃꯌꯥꯝ ꯇꯔꯥꯝꯅ ꯑꯣꯛꯆꯔꯤ꯫ ꯊꯥꯗꯧ ꯁ꯭ꯇꯨꯗꯦꯟꯠꯁ ꯑꯦꯁꯣꯁꯤꯌꯦꯁꯟ ꯃꯅꯤꯄꯨꯔ ꯅꯠꯇꯅ ꯑꯩꯈꯣꯏꯒꯤ ꯃꯅꯤꯄꯨꯔ, ꯚꯥꯔꯠꯀꯤ ꯇꯣꯉꯥꯟ ꯇꯣꯉꯥꯟꯕ ꯁ꯭ꯇꯦꯠꯁꯤꯡꯗ ꯂꯩꯔꯤꯕ TSAꯒꯤ ꯇꯣꯉꯥꯟ ꯇꯣꯉꯥꯟꯕ ꯑꯩꯈꯣꯏꯒꯤ ꯌꯨꯅꯤꯠꯁꯤꯡꯒꯤ ꯄ꯭ꯔꯁꯤꯗꯦꯟꯠꯁꯤꯡꯅ ꯄꯨꯟꯅ ꯊꯥꯗꯣꯔꯛꯄ ꯆꯦꯔꯣꯜ ꯑꯃꯒꯤ ꯃꯇꯨꯡ ꯏꯟꯅ ꯑꯩꯈꯣꯏꯒꯤ ꯃꯅꯤꯄꯨꯔꯗ ꯍꯧꯈꯤꯕ ꯃꯦ 3ꯗꯒꯤ ꯉꯁꯤ ꯐꯥꯎꯕꯗ ꯊꯥ 4 ꯁꯨꯖꯜꯂꯛꯀꯗꯧꯔꯤꯕ ꯑꯁꯤꯒꯨꯝꯕ ꯚꯥꯏꯑꯣꯂꯦꯟꯁ ꯑꯁꯤꯒꯤ ꯂꯣꯏꯁꯤꯟꯅꯅꯕꯒꯤ ꯋꯥꯐꯝ ꯑꯃ, ꯑꯩꯈꯣꯏꯒꯤ ꯁꯥꯟꯇꯤꯒꯤ ꯄꯥꯎꯖꯦꯜ ꯍꯥꯏꯕ ꯇꯥꯔꯦ, ꯃꯗꯨꯃꯛ ꯄꯤꯔꯛꯄ, ꯃꯔꯨꯑꯣꯏꯅ ꯍꯥꯏꯔꯤꯕ ꯄꯣꯏꯟꯠꯁ ꯈꯔꯗ ꯍꯥꯏ ꯇꯥꯔꯦ, ꯃꯩꯇꯩ ꯑꯃꯁꯨꯡ ꯅꯥꯒꯥꯁꯤꯡꯒꯤ ꯄꯥꯝꯂꯤꯕ NRC ꯁꯤ ꯇꯧꯕꯗ ꯑꯩꯈꯣꯏ ꯌꯦꯠꯂꯣꯏ꯫ ꯑꯗꯨꯒ ꯃꯁꯤꯒꯤ ꯍꯥꯏꯔꯤꯕ ꯃꯈꯣꯏꯅ ꯊꯣꯛꯂꯛꯏꯕ ꯁ꯭ꯇꯦꯠꯃꯦꯟꯠ ꯑꯁꯤ ꯍꯧꯈꯤꯕ ꯃꯦ 3ꯗꯒꯤ ꯊꯣꯛꯂꯛꯂꯤꯕ ꯂꯤꯁꯥꯡꯁꯤꯠꯅ ꯆꯠꯊꯔꯛꯂꯤꯕ ꯚꯥꯏꯑꯣꯂꯦꯟꯁꯁꯤꯗ ꯁꯨꯝ ꯌꯦꯡꯗꯨꯅ ꯂꯩꯕ ꯉꯝꯃꯛꯇꯕꯗꯒꯤ ꯍꯥꯏꯔꯤꯕ ꯇꯉꯥꯏ ꯐꯗꯅ ꯃꯈꯣꯏꯒꯤ ꯑꯣꯏꯕ ꯍꯥꯏꯕꯅꯤ ꯋꯥꯐꯝꯁꯦ ꯐꯣꯡꯗꯣꯛꯇꯕ ꯌꯥꯗꯕꯗꯒꯤ ꯐꯣꯡꯗꯣꯔꯛꯄꯅꯤ ꯍꯥꯏꯕ ꯋꯥꯐꯝꯅꯤ꯫ ꯑꯗꯨꯕꯨ ꯃꯁꯤꯗ ꯑꯩꯈꯣꯏꯒꯤ ꯇꯣꯉꯥꯟ ꯇꯣꯉꯥꯟꯕ ꯃꯈꯣꯏꯒꯤ ꯍꯥꯏꯔꯤꯕ ꯁ꯭ꯇꯦꯠꯃꯦꯟꯠꯁꯤꯗ ꯋꯥꯐꯝ ꯈꯔꯗꯤ ꯄꯜꯂꯤ, ꯃꯗꯨꯗꯤ ꯑꯩꯈꯣꯏꯒꯤ ꯏꯟꯗꯤꯌꯥꯅ ꯅꯠꯇ꯭ꯔꯒ ꯃꯅꯤꯄꯨꯔꯅ ꯍꯥꯏꯔꯤꯕ ꯑꯩꯈꯣꯏꯒꯤ ꯏꯔꯥꯡꯁꯤ ꯊꯣꯛꯏꯕꯁꯤꯡꯁꯤ ꯌꯦꯡꯗꯨꯅ ꯂꯩꯕꯤꯔꯤꯕ, ꯑꯗꯨꯒ ꯃꯤꯄꯨꯝ ꯈꯨꯗꯤꯡꯃꯛꯅ ꯁꯤ ꯏꯟꯗꯤꯌꯥ ꯑꯃꯁꯨꯡ ꯃꯅꯤꯄꯨꯔꯒꯤ ꯌꯥꯝ ꯏꯀꯥꯏꯅꯤꯡꯉꯥꯏꯅꯤ ꯁꯨꯃꯥꯏꯅ ꯊꯣꯛꯍꯜꯂꯤꯕꯁꯦ ꯍꯥꯏꯕꯒꯤ ꯋꯥꯐꯝ ꯂꯩ꯫ ꯑꯗꯨꯕꯨ ꯑꯣꯜ ꯇ꯭ꯔꯥꯏꯕꯦꯜ ꯁ꯭ꯇꯨꯗꯦꯟꯠ ꯌꯨꯅꯤꯌꯟ ꯃꯅꯤꯄꯨꯔꯅ ꯆꯠꯈꯤꯕ ꯈꯣꯡꯆꯠ ꯑꯃꯒꯤ ꯃꯈꯥ ꯆꯠꯊꯔꯛꯄ ꯑꯣꯏꯅ ꯂꯥꯛꯈꯤꯕ ꯚꯥꯏꯑꯣꯂꯦꯟꯁ ꯑꯃꯅꯤ ꯍꯥꯏꯕꯗ ꯑꯗꯨꯝ ꯍꯥꯏꯃꯟꯕ ꯊꯣꯛꯂꯣꯏ ꯍꯥꯏꯇꯥꯔꯦ꯫ ꯑꯗꯨꯕꯨ ꯃꯁꯤꯅ ꯑꯩꯈꯣꯏꯒꯤ TSAꯅ ꯄꯤꯔꯤꯕ, ꯊꯣꯛꯂꯛꯂꯤꯕ ꯁ꯭ꯇꯦꯠꯃꯦꯟꯠꯁꯤꯅ ꯀꯔꯤ ꯀꯔꯤ ꯑꯣꯏꯕ ꯌꯥꯕꯒꯦ, ꯑꯗꯨꯒ ꯃꯁꯤꯗ ꯀꯔꯝ ꯀꯔꯝꯕ ꯔꯦꯁꯄꯣꯟꯁ ꯂꯥꯛꯀꯗꯒꯦ ꯍꯥꯏꯕꯗꯨꯅꯤ꯫ ꯑꯗꯨ ꯃꯈꯣꯏ ꯁ꯭ꯇꯦꯠꯃꯦꯟꯠꯇ ꯑꯃꯨꯛ ꯍꯥꯏꯔꯤꯕꯁꯤ ꯁꯝ ꯄꯣꯏꯟꯠꯁ ꯈꯔꯗꯪ ꯄꯨꯊꯣꯛꯆꯔꯕꯗ, ꯑꯩꯈꯣꯏꯒꯤ ꯅꯥꯔꯀꯣ ꯇꯦꯔꯣꯔꯤꯁ ꯑꯃꯗꯤ ꯏꯂꯤꯒꯦꯜ ꯏꯃꯤꯒ꯭ꯔꯦꯟꯠꯁ ꯀꯥꯏꯅ ꯍꯥꯏꯕ ꯋꯥꯐꯝꯁꯤꯗ ꯃꯈꯣꯏꯅ ꯄꯦꯟꯗꯕꯒꯤ ꯋꯥꯐꯝꯁꯤꯡꯁꯨ ꯂꯥꯛꯏ꯫ ꯃꯁꯤꯗ ꯃꯅꯤꯄꯨꯔꯒꯤ ꯌꯥꯝꯅ ꯂꯤꯗꯤꯡ ꯑꯣꯔꯒꯅꯥꯏꯖꯦꯁꯟ ꯀꯣꯀꯣꯃꯤꯅ ꯁꯤꯒꯨꯝꯕ ꯍꯥꯏꯕꯁꯤ ꯍꯥꯏꯗꯅꯕ ꯍꯣꯠꯅꯕꯤꯌꯨ, ꯑꯗꯨꯒ ꯀꯥꯡꯂꯨꯞ ꯑꯃ ꯅꯠꯇ꯭ꯔ ꯑꯃꯗ ꯅꯨꯡꯉꯥꯏꯇꯅꯕ ꯋꯥꯐꯝꯁꯤꯡ ꯃꯤꯄꯨꯝ ꯈꯨꯗꯤꯡꯃꯛꯅ ꯑꯃꯗꯤ CSOꯁꯤꯡꯅ ꯁꯟꯗꯣꯛꯄꯤꯒꯅꯨ ꯍꯥꯏꯕꯒꯤ ꯄꯥꯎꯖꯦꯜꯁꯨ ꯃꯈꯣꯏꯒꯤ ꯁꯥꯏꯠꯇꯒꯤ ꯄꯤꯔꯤ꯫ ꯑꯗꯨꯅ TSA's peace appeal to end Manipur violence ꯍꯥꯏꯕ ꯇꯣꯄꯤꯛꯇ ꯈꯟꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕꯁꯦ ꯑꯩꯒꯤ ꯍꯦꯛ ꯊꯪꯅꯅ ꯂꯦꯡꯁꯤꯟꯕꯤꯔꯤꯕꯁꯦ ꯑꯣꯖꯥ ꯗꯣꯛꯇꯔ ꯊꯤꯌꯥꯝ ꯚꯔꯠ, ꯑꯦꯁꯣꯁꯤꯌꯦꯠ ꯄ꯭ꯔꯣꯐꯦꯁꯔ, CSSEIP, Manipur ꯌꯨꯅꯤꯚꯔꯁꯤꯇꯤ꯫ ꯑꯣꯖꯥ ꯚꯔꯠꯄꯨ ꯑꯍꯥꯟꯕ ꯇꯔꯥꯝꯅ ꯑꯣꯛꯆꯔꯤ꯫ ꯑꯗꯨ ꯋꯤꯠ ꯑꯣꯖꯥ ꯁꯥꯝ ꯀꯁꯥꯔ, ꯄ꯭ꯔꯁꯤꯗꯦꯟꯠ, ꯏꯟꯗꯤꯖꯤꯅꯁ ꯄꯤꯄꯜꯁ ꯐꯣꯔꯝ ꯃꯅꯤꯄꯨꯔꯅꯤ꯫ ꯑꯣꯖꯥ ꯀꯁꯥꯔ ꯇꯔꯥꯝꯅ ꯑꯣꯛꯆꯔꯤ꯫ ꯑꯗꯨꯒ ꯑꯍꯨꯝꯁꯨꯕ ꯒꯦꯁ ꯑꯣꯏꯅ ꯂꯦꯡꯁꯤꯟꯕꯤꯔꯤꯕ ꯑꯣꯖꯥ ꯃꯥꯏꯕꯝ ꯙꯅꯕꯤꯔ, ꯏꯗꯤꯇꯔ, ꯍꯨꯌꯦꯟ ꯂꯥꯟꯄꯥꯎꯅꯤ꯫ ꯑꯣꯖꯥ ꯙꯅꯕꯤꯔꯁꯨ ꯇꯔꯥꯝꯅ ꯑꯣꯛꯆꯔꯤ꯫ ꯑꯩ ꯑꯍꯥꯟꯕꯁꯦ ꯑꯣꯖꯥ ꯀꯁꯥꯔꯗ ꯂꯥꯛꯆꯒꯦ꯫ ꯃꯔꯨꯑꯣꯏꯅ ꯉꯁꯤꯒꯤ TSAꯒꯤ ꯑꯄꯤꯜꯁꯤꯗ ꯌꯥꯝꯅ ꯑꯗꯨꯝ ꯈꯔ ꯃꯈꯩꯗꯤ ꯄꯜꯂꯒꯁꯨ, ꯀꯔꯝꯕ ꯂꯣꯖꯤꯀꯦꯜꯂꯤ ꯀꯔꯤ ꯇꯧꯕ ꯌꯥꯕꯒꯦ ꯍꯥꯏꯕꯗꯤ ꯃꯗꯨꯗ ꯔꯦꯁꯄꯣꯟꯁ ꯑꯃꯗꯤ ꯍꯧꯖꯤꯛꯐꯥꯎꯗ ꯂꯩꯉꯥꯛꯀꯤ ꯃꯥꯏꯀꯩꯗꯒꯤ ꯅꯠꯇ꯭ꯔꯒ ꯃꯗꯨꯒ ꯃꯔꯤ ꯂꯩꯅꯕꯁꯤꯡꯒꯤ ꯃꯥꯏꯀꯩꯗꯒꯤ ꯔꯦꯁꯄꯣꯟꯁ ꯑꯃ ꯐꯥꯎꯗꯤ ꯄꯤꯕ ꯂꯩꯇ꯭ꯔꯤ꯫ ꯑꯗꯨꯃꯛꯄꯨ ꯊꯝꯖꯅꯤꯡꯕ ꯋꯥꯐꯝꯗꯤ ꯑꯁꯤꯒꯨꯝꯕ ꯂꯥꯟ ꯇꯧꯅꯔꯤꯕ ꯅꯠꯇ꯭ꯔꯒ ꯃꯨꯛꯅꯔꯤꯕ ꯀꯥꯡꯂꯨꯞ ꯐꯨꯔꯨꯞꯁꯤꯒꯤ ꯃꯔꯛꯇ ꯑꯁꯤꯒꯨꯝꯕ ꯋꯥꯐꯝ ꯑꯃ ꯊꯣꯛꯂꯛꯄꯁꯤ ꯃꯁꯤꯔ ꯑꯩꯈꯣꯏ ꯑꯣꯊꯣꯔꯤꯇꯤꯅ ꯉꯥꯏꯔꯤꯕꯁꯦ ꯍꯥꯏꯕ ꯋꯥꯐꯝꯁꯤꯅꯤ꯫ ꯊꯥ 3 ꯍꯦꯜꯂꯦ, ꯊꯥ 4ꯁꯨ ꯆꯠꯂꯦ꯫ ꯉꯁꯤ ꯑꯣꯒꯁ ꯂꯣꯏꯁꯤꯜꯂꯛꯑꯦ, 31st ꯑꯣꯒꯁ, ꯃꯊꯪꯗꯒꯤ ꯅꯨꯃꯤꯠ ꯍꯨꯝꯅꯤ ꯃꯔꯤꯅꯤ꯫ ꯃꯁꯤꯅ ꯃꯔꯝ ꯑꯣꯏꯔꯀꯥꯟꯗ ꯊꯥ 4ꯁꯦ ꯑꯗꯨꯝ ꯄꯤꯁꯟꯕ, ꯅꯣꯡꯃꯩ ꯄꯤꯕ, ꯃꯔꯨ ꯄꯤꯕꯒꯤ ꯋꯥꯐꯝꯁꯦ ꯑꯗꯨꯝ ꯂꯩꯕ, ꯑꯗꯨꯒ ꯃꯁꯤꯗ ꯂꯩꯉꯥꯛꯀꯤ ꯃꯥꯏꯀꯩꯗꯒꯤ ꯂꯩꯉꯥꯛ, ꯕꯣꯠ ꯁꯦꯟꯇꯔ ꯑꯦꯟ ꯁ꯭ꯇꯦꯠ, ꯑꯄꯤꯜ ꯇꯧꯕꯗꯤ ꯑꯗꯨꯝ ꯂꯩ, ꯂꯦꯞꯅꯅꯕꯒꯤ ꯋꯥꯐꯝ ꯂꯩ, ꯇꯣꯉꯥꯟ ꯇꯣꯉꯥꯟ ꯋꯥꯔꯤ ꯁꯥꯟꯅꯕꯒꯤ ꯊꯥꯛꯇ ꯑꯗꯨꯝ ꯂꯩꯈꯤꯕ ꯂꯩꯔꯦ꯫ ꯑꯗꯨꯃꯛꯄꯨ ꯍꯥꯏꯔꯤꯕ ꯐꯨꯔꯨꯞ ꯑꯃꯅ ꯅꯠꯇ꯭ꯔꯒ ꯒ꯭ꯔꯨꯞ ꯑꯃꯅ ꯑꯩꯈꯣꯏ ꯁꯤꯒꯨꯝꯕꯁꯤ ꯄꯥꯝꯃꯛꯇ꯭ꯔꯦ ꯍꯥꯏꯕꯁꯤ ꯉꯥꯏꯗꯨꯅ ꯂꯩꯕꯤꯔꯣ ꯍꯥꯏꯕ ꯋꯥꯐꯝꯗꯨꯅꯤ꯫ ꯀꯃꯥꯏꯅ ꯊꯝꯕꯤꯅꯤꯡꯉꯤ ꯁꯤꯒꯤ ꯃꯤꯠꯌꯦꯡꯁꯤꯗ, ꯑꯣꯖꯥ? ꯑꯍꯥꯟꯕꯗ ꯑꯩꯈꯣꯏꯒꯤ ꯊꯥꯗꯧ ꯑꯗꯨꯒ ꯀꯨꯀꯤ ꯍꯥꯏꯕꯁꯦ ꯑꯩꯈꯣꯏꯒꯤ ꯃꯌꯥꯝꯅ ꯀꯟꯐ꯭ꯌꯨꯁꯟ ꯆꯠꯄꯁꯨ ꯑꯗꯨꯝ ꯂꯩ꯫ ꯑꯗꯨꯒ ꯑꯩꯈꯣꯏꯅ ꯈꯪꯂꯛꯄꯗꯗꯤ ꯖꯁ ꯊꯥꯗꯧꯁꯦ ꯑꯗꯨꯝ ꯑꯣꯔꯤꯖꯤꯅꯦꯜ ꯑꯣꯏꯅꯀꯣ, ꯇ꯭ꯔꯥꯏꯕ ꯑꯃ ꯑꯣꯏꯅ ꯎꯔꯛꯇꯅ ꯔꯦꯗꯤꯑꯣꯗꯁꯨ ꯍꯥꯟꯅ ꯊꯥꯗꯧꯒꯤ ꯄ꯭ꯔꯣꯒ꯭ꯔꯥꯝ ꯑꯗꯨꯝ ꯂꯩ꯫ ꯀꯨꯀꯤ ꯍꯥꯏꯕꯒꯤ ꯄ꯭ꯔꯣꯒ꯭ꯔꯥꯝꯗꯤ ꯉꯁꯤ ꯐꯥꯎꯕꯗ ꯑꯩꯈꯣꯏꯗꯤ ꯇꯥꯗꯦꯕ꯫ ꯑꯗꯨ ꯀꯣꯟꯅ ꯀꯨꯀꯤꯁꯤꯒꯤ ꯀꯩꯅꯣ ꯀꯟꯅ ꯏꯟꯐ꯭ꯂꯨꯌꯦꯟꯁ ꯇꯧꯔ ꯆꯠꯈꯤꯕꯁꯤꯗ ꯍꯧꯖꯤꯛ ꯑꯩꯈꯣꯏ ꯀꯟꯐ꯭ꯌꯨꯁꯟ ꯑꯃ ꯆꯠꯂꯦ꯫ ꯑꯗꯨꯒꯤꯁꯨ ꯑꯩꯈꯣꯏꯅ ꯃꯗꯨꯁꯨ ꯚꯥꯞ ꯇꯥꯃꯤꯟꯅꯕ ꯑꯃ ꯆꯪꯒꯅꯤ꯫ ꯑꯗꯨꯒ ꯌꯦꯁ, ꯑꯗꯨꯅꯤ, ꯀꯨꯀꯤꯁꯤꯗꯤ ꯇ꯭ꯔꯥꯏꯕꯀꯤ ꯃꯃꯤꯡꯗꯨꯗꯤ ꯅꯠꯇꯦꯕ꯫ ꯅꯠꯇꯦ꯫ ꯑꯗꯨꯅ ꯃꯁꯤ ꯀꯟꯐ꯭ꯌꯨꯁꯟ ꯂꯩꯌꯦꯕꯀꯣ꯫ ꯍꯧꯖꯤꯛꯅ ꯀ꯭ꯔꯦꯛ ꯄꯨꯡꯇꯧ ꯇꯧꯔ ꯀꯨꯀꯤ ꯍꯥꯏꯅ ꯁꯤꯖꯤꯟꯅꯈꯤꯕꯅꯦ꯫ ꯑꯩꯈꯣꯏꯅ ꯆꯥꯎꯔꯛꯄ ꯈꯪꯂꯛꯄꯗꯗꯤ ꯊꯥꯗꯧ, ꯊꯥꯗꯧ ꯍꯥꯏꯅ ꯑꯗꯨꯝ ꯃꯁꯤꯗꯤ ꯋꯦꯜ ꯑꯣꯏꯅ ꯂꯩꯔꯝꯃꯦ, ꯔꯤꯀꯣꯛꯅꯥꯏꯖ ꯀꯩꯅꯣ ꯑꯣꯏꯅ ꯔꯦꯗꯤꯑꯣ ꯄ꯭ꯔꯣꯒ꯭ꯔꯥꯝꯗꯁꯨꯀꯣ ꯑꯗꯨꯃꯥꯏꯅ ꯂꯥꯛꯑꯦ꯫ ꯑꯗꯨꯅ ꯊꯥꯗꯧꯅ ꯉꯁꯤ ꯁ꯭ꯇꯨꯗꯦꯟ ꯑꯦꯁꯣꯁꯤꯌꯦꯁꯟꯅ ꯄ꯭ꯔꯦꯁ ꯔꯤꯂꯤꯁ ꯇꯧꯔꯤꯕꯗꯨ ꯌꯥꯝꯅ ꯆꯨꯝꯃꯤ, ꯇꯧꯐꯝ ꯊꯣꯛꯄꯅꯤ ꯍꯥꯏꯅ ꯂꯧꯏ꯫ ꯑꯗꯨꯗ ꯁꯦꯝꯗꯣꯛ ꯁꯦꯝꯖꯤꯟꯕꯨꯗꯤ ꯇꯧꯅꯔꯁꯨꯀꯣ꯫ ꯑꯗꯨꯕꯨ ꯑꯩꯅ ꯑꯦꯄꯤꯜ ꯇꯧꯅꯤꯡꯕꯗꯤ ꯉꯁꯤ ꯉꯁꯥꯏ ꯍꯥꯏꯕꯒꯨꯝꯅ ꯊꯥ 4 ꯁꯨꯖꯜꯂꯕꯅꯤ꯫ ꯑꯣꯜꯃꯣꯁ ꯍꯌꯦꯡꯁꯦ ꯑꯗꯨꯝ ꯁꯨꯔꯦ꯫ ꯃꯦ, ꯖꯨꯟ, ꯖꯨꯂꯥꯏ, ꯑꯥꯒꯁ, ꯍꯧꯖꯤꯛ ꯁꯦꯞꯇꯦꯝꯕꯔ ꯌꯧꯔꯦ꯫ ꯑꯗꯨꯅ ꯊꯥ 4 ꯁꯨꯔꯕ ꯃꯇꯨꯡꯗ, ꯐꯥꯔꯀꯥꯟꯗ ꯑꯩꯈꯣꯏꯒꯤ ꯊꯥꯗꯧꯒꯤ ꯁ꯭ꯇꯨꯗꯦꯟ ꯑꯦꯁꯣꯁꯤꯌꯦꯁꯟꯅ, ꯍꯣꯏ, ꯑꯐꯕꯒꯤꯗꯃꯛꯇꯤ ꯄꯤꯁꯀꯤꯗꯤ ꯊꯦꯝꯃꯟꯕꯗꯤ ꯂꯩꯇꯦꯀꯣ, ꯑꯗꯨꯕꯨ ꯍꯧꯖꯤꯛ ꯁꯤꯆꯨꯋꯦꯁꯟꯁꯤ ꯌꯦꯡꯕ ꯀꯥꯟꯗ ꯑꯩꯈꯣꯏꯒꯤ TSAꯅ ꯊꯣꯛꯄꯁꯦ ꯑꯩꯗꯤ ꯈꯤꯇꯪ ꯊꯦꯝꯃꯜꯂꯦ ꯍꯥꯏꯅ ꯂꯧꯋꯦ, ꯊꯦꯝꯃꯟꯕ꯭ꯔꯥ ꯍꯥꯏꯅꯀꯣ ꯂꯧꯋꯦ꯫ ꯃꯔꯝꯗꯤ ꯃꯤ ꯁꯤꯒꯗꯕ, ꯍꯥꯠꯅꯒꯗꯕ, ꯇꯧꯅꯒꯗꯕ ꯃꯌꯥꯝ ꯇꯧꯔꯒ ꯍꯧꯖꯤꯛꯁꯦ ꯃꯌꯥꯝꯁꯦ ꯑꯩꯅ ꯁꯨꯝ ꯈꯟꯕꯗ 100 ꯗꯤꯒ꯭ꯔꯤꯗ ꯂꯩꯅꯔꯦꯕ꯫ ꯃꯩ ꯈꯨꯗꯛꯇ ꯊꯥꯕ ꯈꯣꯠꯄ ꯃꯣꯛꯀꯤ ꯇꯧꯅꯕꯗꯨꯅ ꯑꯃꯅꯦꯀꯣ, ꯑꯗꯨꯕꯨ ꯁꯨꯝ ꯇꯞꯅ ꯇꯞꯅ ꯂꯥꯟꯁꯦ ꯆꯪꯁꯜꯂ ꯇꯧꯅ ꯇꯧꯅꯗꯅ ꯍꯧꯖꯤꯛꯐꯥꯎ ꯂꯦꯞꯇꯅ, ꯂꯦꯞꯄ ꯃꯍꯨꯠꯇ ꯀꯟꯈꯠꯂꯛꯄꯒꯤ ꯃꯑꯣꯡꯗ ꯆꯪꯁꯜꯂꯛꯈ꯭ꯔꯦꯕ꯫ ꯍꯧꯖꯤꯛꯇꯤ ꯇꯧꯔꯤꯕ ꯍꯥꯏꯔꯤꯕꯁꯦ ꯏꯂꯥꯏ ꯂꯥꯏꯅ ꯑꯩꯈꯣꯏꯅ ꯑꯗꯨꯝ ꯔꯤꯖꯣꯜꯕ ꯇꯧꯁꯦ, ꯁꯣꯂꯨꯁꯟ ꯄꯨꯔꯛꯁꯦ ꯍꯥꯏꯕꯁꯦ ꯑꯩꯒꯤ ꯑꯣꯕꯖꯔꯕꯦꯁꯟꯗꯗꯤ ꯏꯂꯥꯏ ꯂꯥꯏꯅ ꯌꯥꯗꯕ ꯃꯥꯟꯗꯦ꯫ ꯑꯍꯥꯟꯕꯗ ꯃꯦꯒꯤ ꯇꯥꯔꯤꯛ 3ꯗꯒꯤ ꯍꯧꯔꯛꯄ ꯚꯥꯏꯑꯣꯂꯦꯟꯁꯁꯤꯅꯀꯣ, ꯃꯅꯤꯄꯨꯔꯗ ꯂꯩꯔꯤꯕ ꯃꯤꯁꯤꯡꯁꯦ ꯑꯌꯥꯝꯕ ꯁꯤꯒꯤ ꯀꯩ ꯍꯥꯏꯇꯥꯔꯦ, ꯁꯣꯁꯤꯌꯣ ꯏꯀꯣꯅꯣꯃꯤꯛ ꯏꯝꯄꯦꯛ ꯑꯃꯗꯤ ꯌꯥꯝ ꯐꯖꯅ ꯂꯩꯔꯦ ꯍꯥꯏꯇꯥꯔꯦ꯫ ꯁꯤꯗꯩꯗ ꯗꯤꯁꯄ꯭ꯂꯦꯁ ꯄꯔꯁꯟ ꯃꯁꯤꯡ ꯌꯥꯝꯃꯤ, ꯔꯤꯂꯤꯐ ꯁꯦꯟꯇꯔꯗ ꯂꯩꯔꯤꯕ, ꯑꯗꯒꯤ ꯁꯤꯕ ꯃꯁꯤꯡꯁꯨ ꯌꯥꯝ ꯌꯥꯝꯈ꯭ꯔꯦ ꯍꯥꯏꯇꯥꯔꯦ꯫ ꯑꯗꯨꯅ ꯁꯤꯅ ꯁꯣꯛꯍꯟꯗꯕ ꯑꯝꯇ ꯂꯩꯇ꯭ꯔꯦ꯫ ꯑꯗꯨꯅ ꯉꯁꯥꯏꯒꯤ ꯁꯤꯒꯨꯝꯕ ꯑꯣꯏꯔꯛꯏꯕ ꯐꯤꯕꯝꯁꯤꯗꯩꯗ ꯑꯩꯈꯣꯏꯒꯤ ꯁꯃꯥꯖꯁꯤꯕꯨ ꯁꯨꯝ ꯌꯥꯝ ꯃꯨꯟꯅ ꯑꯟꯗꯔꯁꯇꯦꯟ ꯇꯧꯕ ꯑꯃꯗꯤ ꯆꯪꯉꯦ ꯍꯥꯏꯇꯥꯔꯦ꯫ ꯑꯩꯈꯣꯏꯅ ꯁꯝꯅ ꯍꯥꯏꯔꯕꯗ ꯑꯦꯊꯅꯣꯒ꯭ꯔꯥꯐꯤꯁꯨ ꯉꯁꯦ ꯑꯟꯗꯔꯁꯇꯦꯟꯗꯤꯡ ꯗ ꯁꯣꯁꯥꯏꯇꯤ, ꯁꯣꯁꯥꯏꯇꯤꯁꯦ ꯈꯪꯕ ꯑꯃ ꯆꯪꯉꯦꯕ, ꯀꯃꯥꯏ ꯀꯃꯥꯏꯅ ꯁꯦꯝꯕꯅꯣ꯫ ꯉꯁꯥꯏꯒꯤ ꯃꯣꯏꯒꯤ ꯀꯩꯅꯣꯅ, ꯊꯥꯗꯧ ꯁ꯭ꯇꯨꯗꯦꯟ ꯑꯦꯁꯣꯁꯤꯌꯦꯁꯟꯅ ꯊꯣꯛꯂꯛꯏꯕ Manipur is a multi ethnic society ꯀꯥꯏꯁꯤ ꯑꯩꯈꯣꯏꯅ ꯃꯃꯥꯡꯉꯩꯗꯒꯤ ꯑꯩꯈꯣꯏ ꯁꯣꯁꯥꯏꯇꯤꯁꯤ ꯍꯤꯁꯇꯣꯔꯤꯀꯦꯜꯂꯤ ꯑꯣꯏꯔꯁꯨ, ꯑꯗꯒꯤ ꯐꯨꯔꯨꯞ ꯃꯁꯤꯡ ꯌꯥꯝꯅ ꯂꯩꯕ, ꯇꯣꯉꯥꯟ ꯇꯣꯉꯥꯟꯕ ꯃꯥꯒꯤ ꯁꯣꯁꯤꯌꯦꯜ ꯑꯥꯏꯗꯦꯟꯇꯤꯇꯤ ꯂꯩꯕ, ꯃꯜꯇꯤ ꯑꯦꯊꯅꯤꯛ ꯌꯥꯝ ꯗꯥꯏꯚꯔꯁ ꯑꯣꯏꯕ ꯁꯣꯁꯥꯏꯇꯤꯅꯤ꯫ ꯁꯨꯃꯥꯏꯅ ꯑꯩꯈꯣꯏꯅ ꯁꯃꯥꯖꯁꯤ, ꯑꯩꯈꯣꯏ ꯃꯅꯤꯄꯨꯔ ꯑꯣꯏꯕ ꯁꯣꯁꯥꯏꯇꯤꯁꯤ ꯐꯖꯅ ꯑꯟꯗꯔꯁꯇꯦꯟ ꯇꯧꯕ ꯑꯃ ꯆꯪꯉꯦ ꯍꯥꯏꯇꯥꯔꯦ꯫ ꯑꯗꯨꯅ ꯁꯨꯃꯥꯏꯅ ꯃꯣꯏꯅ ꯊꯣꯛꯂꯛꯏꯕ ꯁ꯭ꯇꯦꯠꯃꯦꯟꯁꯤ ꯑꯩꯒꯤ ꯑꯣꯄꯤꯅꯤꯌꯟꯗꯗꯤ ꯌꯥꯝꯅ ꯔꯥꯏꯠ ꯁ꯭ꯇꯦꯞ ꯑꯣꯏ ꯍꯥꯏꯇꯥꯔꯦ꯫ ꯊꯥꯗꯧꯁꯤ ꯃꯈꯣꯏꯒꯤ ꯀꯩꯅꯣꯁꯤ ꯍꯧꯖꯤꯛ ꯂꯧꯔꯛꯏꯕ ꯃꯈꯣꯏꯅ NRC, ꯑꯩꯈꯣꯏꯒꯤ ꯃꯔꯨꯑꯣꯏꯅ ꯃꯩꯇꯩ ꯑꯃꯁꯨꯡ ꯅꯥꯒꯥꯅ ꯂꯧꯔꯛꯏꯕ NRCꯁꯤ ꯑꯞꯗꯦꯠ ꯇꯧꯁꯤ ꯍꯥꯏꯕꯒꯤ ꯏꯅꯤꯁꯤꯌꯦꯇꯤꯞꯁꯤꯗ ꯃꯈꯣꯏꯁꯨ ꯌꯥꯎꯕ ꯌꯥꯏ, ꯑꯣꯄꯣꯖ ꯇꯧꯗꯦ ꯍꯥꯏꯕꯁꯦ ꯃꯁꯤ ꯌꯥꯝ ꯐꯕ ꯁ꯭ꯇꯦꯞꯅꯤ꯫ ꯑꯩꯗꯤ ꯃꯁꯤ ꯇꯁꯦꯡꯅ ꯑꯦꯄ꯭ꯔꯤꯁꯤꯌꯦꯠ ꯇꯧꯅꯤꯡꯉꯤ ꯍꯥꯏꯇꯥꯔꯦ꯫ ꯃꯁꯤ ꯑꯗꯨꯃꯥꯏꯅ ꯊꯣꯛꯂꯛꯄꯁꯤꯅ ꯉꯁꯥꯏꯒꯤ ꯑꯩꯈꯣꯏꯒꯤ ꯂꯩꯃꯤꯟꯅꯔꯤꯕ ꯐꯨꯔꯨꯞ ꯃꯔꯛꯇ ꯑꯩꯈꯣꯏꯒꯤ ꯃꯤꯁꯑꯟꯗꯔꯁꯇꯦꯟꯗꯤꯡ ꯂꯩꯕꯁꯤꯡꯁꯨ ꯑꯗꯨꯝ ꯀꯣꯛꯍꯟꯕ ꯌꯥꯏ ꯍꯥꯏꯇꯥꯔꯦ꯫ ꯀꯅꯥ ꯑꯅꯧꯕ ꯆꯪꯉꯛꯏꯕ ꯃꯤꯁꯤꯡꯁꯤꯅ ꯀꯅꯥꯅꯣ, ꯑꯔꯤꯕ ꯆꯪꯉꯛꯏꯁꯤꯅ ꯀꯅꯥꯅꯣ, ꯃꯁꯤ ꯈꯟꯗꯣꯛꯁꯤ ꯍꯥꯏꯕꯅꯤ꯫ ꯃꯁꯤꯒꯤ ꯄ꯭ꯔꯣꯁꯦꯁꯅꯤ NRCꯁꯦ꯫ ꯃꯁꯤ ꯌꯥꯝ ꯐꯕ ꯁ꯭ꯇꯦꯞꯅꯤ꯫ ꯑꯗꯨꯒ ꯃꯣꯏꯅ ꯂꯧꯔꯛꯏꯕꯁꯤ ꯃꯣꯏꯒꯤ ꯁ꯭ꯇꯦꯠꯃꯦꯟꯗꯣ ꯑꯩꯅ ꯁꯨꯝ ꯄꯥꯕ ꯃꯇꯝꯗ, ꯍꯣꯏ, ꯑꯗꯨꯃꯥꯏꯅ ꯂꯣꯏꯅ ꯇꯧꯔꯒꯗꯤ ꯑꯩꯈꯣꯏꯒꯤ ꯍꯧꯖꯤꯛ ꯍꯧꯖꯤꯛ ꯂꯩꯔꯤꯕ ꯚꯥꯏꯑꯣꯂꯦꯟꯁꯁꯤ ꯑꯌꯥꯝꯕ ꯄꯤꯄꯜꯒꯤ ꯚꯣꯏꯁꯁꯤ NRC ꯆꯠꯅꯍꯜꯂꯨ ꯍꯥꯏꯕꯁꯤ ꯑꯩꯈꯣꯏꯒꯤ ꯃꯐꯝ ꯃꯐꯝ ꯑꯩꯈꯣꯏꯒꯤ ꯄ꯭ꯔꯣꯇꯦꯁꯁꯤꯗ ꯑꯍꯥꯟꯕ ꯃꯣꯏꯅ ꯍꯥꯏꯁꯦ NRC update ꯇꯧ ꯍꯥꯏꯕꯁꯤ ꯋꯥꯟ ꯀꯃꯟ ꯚꯣꯏꯁꯅꯦꯕ꯫ ꯃꯁꯤꯒꯤ ꯄꯟꯊꯨꯡꯐꯝꯁꯤꯗꯩꯗ TSAꯅ ꯊꯥꯗꯣꯔꯛꯏꯕ ꯄ꯭ꯔꯦꯁ ꯁ꯭ꯇꯦꯠꯃꯦꯟꯁꯤ ꯌꯥꯝꯅ ꯆꯨꯅꯕ ꯍꯥꯏꯇꯥꯔꯦ꯫ ꯃꯣꯏꯒꯤ ꯁ꯭ꯇꯦꯠꯃꯦꯟꯗꯨ ꯑꯗꯨꯗ ꯍꯥꯏꯔꯤꯁꯤ ꯇꯁꯦꯡꯅ ꯉꯁꯤꯐꯥꯎꯗ ꯆꯠꯊꯔꯛꯏꯕ ꯂꯥꯟꯁꯦ, ꯇꯝꯊꯤꯔꯕ ꯂꯥꯟ ꯍꯥꯏꯇꯥꯔꯦ꯫ ꯃꯦ 3ꯗꯒꯤ ꯍꯧꯔꯒ ꯉꯁꯤ ꯑꯣꯒꯁ 31ꯗꯁꯨ ꯃꯤ ꯑꯁꯤ ꯑꯅꯥ ꯃꯌꯥꯝ ꯌꯥꯎꯔꯤꯀꯣ꯫ ꯉꯁꯤꯁꯨ ꯑꯁꯤ ꯑꯅꯥ ꯌꯥꯎꯔꯤꯕ꯫ ꯑꯗꯣ ꯃꯁꯤꯐꯥꯎꯒꯤ ꯂꯥꯟꯁꯤ ꯃꯣꯏꯅ ꯃꯣꯏꯒꯤ ꯆꯦꯗꯨꯗ ꯑꯩꯅ ꯎꯖꯕꯗ NRCꯅꯗꯤ ꯃꯔꯝ ꯅꯠꯇꯦ ꯍꯥꯏꯌꯦꯕ꯫ ꯀꯣꯖ ꯑꯣꯐ ꯋꯥꯔꯁꯦ, cause of gun fight, cause of war, ꯂꯥꯟꯁꯤꯒꯤ ꯃꯔꯝꯁꯤ NRCꯅꯗꯤ ꯅꯠꯇꯦ ꯍꯥꯏꯌꯦꯕ꯫ ꯑꯗꯣ ꯍꯧꯖꯤꯛꯀꯤ ꯏꯕꯦꯝꯃ ꯊꯝꯕꯤꯔꯤꯕ ꯁꯦꯄꯔꯦꯠ ꯑꯦꯗꯃꯤꯅꯤꯁꯇ꯭ꯔꯦꯁꯟꯗꯣ, ꯑꯗꯨꯒꯤ ꯋꯥꯐꯝꯗꯤ ꯃꯣꯏ ꯄꯟꯗꯦ꯫ ꯄꯟꯗꯦ ꯑꯗꯨꯅꯤ꯫ ꯄꯟꯗꯦ꯫ ꯑꯗꯣ ꯉꯁꯥꯏ ꯑꯩꯗꯤ ꯍꯟꯗꯤ ꯍꯟꯖꯤꯟꯖꯔꯣꯏ, ꯑꯩꯈꯣꯏ ꯃꯔꯨꯞ ꯑꯁꯥꯡꯅ ꯍꯥꯏꯕꯗ, ꯅꯍꯥꯟꯈꯩ ꯃꯣꯏ ꯀꯩꯗꯧ ꯂꯩꯒꯦ? ꯅꯍꯥꯟꯈꯩ ꯃꯣꯏ ꯀꯩꯗꯧ ꯂꯩ? ꯑꯗꯨꯒ ꯃꯣꯏꯅ ꯃꯣꯏꯒꯤ ꯏꯟꯍꯦꯕꯤꯇꯦꯠ ꯑꯦꯔꯤꯌꯥ, ꯃꯣꯏꯅ ꯃꯔꯨ ꯑꯣꯏꯅ ꯇꯥꯕ ꯃꯐꯝꯁꯤꯡꯗꯁꯨ ꯂꯥꯟꯁꯤꯗꯤ ꯑꯗꯨꯝ ꯆꯞ ꯆꯥꯅ ꯊꯣꯛꯑꯦꯕ꯫ ꯁꯤꯗꯤ ꯊꯥꯗꯧꯒꯤ ꯖꯒꯥꯗꯤ ꯊꯣꯛꯇꯦ꯫ ꯈꯨꯗꯝ ꯑꯣꯏꯅ ꯑꯩꯈꯣꯏ ꯎꯈ꯭ꯔꯨꯜꯗ ꯊꯣꯛꯇꯦꯗꯅ, ꯌꯨꯝ ꯃꯩ ꯊꯥꯕ, ꯅꯣꯡꯃꯩ ꯀꯥꯞꯅꯕ꯫ Then ꯁꯦꯅꯥꯄꯇꯤꯗ ꯊꯣꯛꯇꯦꯗꯅ, ꯋꯥꯔꯤꯕꯨ ꯍꯥꯏꯔꯤꯕ ꯇꯃꯦꯡꯂꯣꯡꯗ ꯊꯣꯛꯇꯦꯗꯅ꯫ ꯊꯣꯛꯇꯕ ꯖꯒꯥ, ꯗꯤꯁꯇ꯭ꯔꯤꯛ ꯌꯥꯎꯔꯤꯕ꯫ ꯏꯚꯟ ꯀꯥꯔꯐ꯭ꯌꯨ ꯊꯝꯕ ꯐꯥꯎꯗ ꯍꯧꯖꯤꯛ ꯇꯝꯄꯥꯛꯀꯤ ꯗꯤꯁꯇ꯭ꯔꯤꯛ ꯈꯔꯗ ꯃꯔꯨ ꯑꯣꯏꯅ ꯇꯧꯕꯩ ꯋꯥꯅꯤ꯫ ꯑꯗꯨꯒ ꯀꯥꯔꯐ꯭ꯌꯨ ꯗꯤꯁꯇ꯭ꯔꯤꯛ 16ꯁꯤꯗ ꯀꯥꯔꯐ꯭ꯌꯨ ꯊꯝꯗꯕ ꯗꯤꯁꯇ꯭ꯔꯤꯛ ꯌꯥꯎꯔꯤꯗꯅꯀꯣ꯫ ꯍꯥꯏꯗꯤ ꯀꯥꯔꯐ꯭ꯌꯨꯒꯤ 144 ꯁꯦꯛꯁꯟ ꯍꯥꯏꯗꯤ ꯏꯔꯥꯡꯁꯤꯅ ꯑꯦꯐꯦꯛ ꯇꯧꯗꯕ ꯍꯥꯏꯕꯅꯤ꯫ ꯑꯦꯐꯦꯛ ꯇꯧꯗꯕ ꯌꯥꯎꯔꯤꯕ꯫ ꯑꯗꯨꯅ ꯃꯣꯏꯒꯤ ꯄꯣꯠꯇꯨ ꯌꯥꯝꯅ ꯐꯖꯕ ꯃꯥꯟꯕ, ꯄꯤꯁ ꯄꯨꯔꯛꯅꯕꯒꯤ ꯃꯆꯥꯛ ꯑꯃꯁꯨ ꯑꯣꯏꯕ ꯌꯥꯕ, ꯍꯥꯏꯗꯤ ꯏꯔꯥꯡꯁꯤ ꯊꯣꯛꯂꯛꯄꯗꯒꯤ ꯑꯩꯈꯣꯏꯒꯤ ꯃꯅꯤꯄꯨꯔꯒꯤ ꯃꯤꯌꯥꯝ, ꯃꯔꯨꯑꯣꯏꯅ ꯃꯤꯇꯩꯒ ꯅꯥꯒꯥꯒ, ꯃꯤꯇꯩꯒ ꯅꯥꯒꯥꯒꯅ ꯄꯨꯟꯁꯤꯜꯂꯒ ꯃꯔꯨꯑꯣꯏꯅ ꯇꯥꯟꯕ ꯗꯤꯃꯥꯟꯁꯤꯡꯒꯤ ꯃꯅꯨꯡꯗ NRCꯁꯦ ꯑꯃꯅꯦꯕ꯫ ꯃꯔꯨꯑꯣꯏꯅ ꯇꯥꯟꯕ ꯗꯤꯃꯥꯟꯁꯤꯡꯒꯤ ꯃꯅꯨꯡꯗ NRCꯁꯦ ꯑꯃꯅꯤ꯫ ꯑꯇꯣꯞꯄ ꯗꯤꯃꯥꯟ ꯃꯌꯥꯝ ꯂꯩ꯫ ꯂꯥꯟꯒ ꯃꯔꯤ ꯂꯩꯅꯕꯗ ꯁꯨ ꯑꯦꯕ꯭ꯔꯣꯒꯦꯠ ꯇꯧ, ꯑꯗꯒꯤ ꯁꯦꯄꯔꯦꯠ ꯑꯗꯨ ꯄꯤꯕ ꯌꯥꯔꯣꯏ, ꯑꯗꯒꯤ ꯃꯣꯏꯁꯤ ꯑꯩꯈꯣꯏ ꯏꯂꯤꯒꯦꯜ ꯀꯩꯅꯣ ꯃꯌꯥꯝꯁꯦ ꯇꯛꯊꯣꯛꯈꯤꯗꯧꯅꯤ꯫ ꯑꯗꯨ ꯃꯌꯥꯝ ꯂꯩ, ꯕꯠ ꯃꯌꯥꯝꯗꯨꯒꯤ ꯃꯅꯨꯡꯗꯒꯤ ꯃꯣꯏ ꯃꯌꯥꯝꯗꯨꯗꯤ ꯂꯣꯏꯅ ꯂꯧꯈꯠꯂꯛꯇ꯭ꯔꯤꯕ ꯃꯣꯏꯁꯨ꯫